ꯇꯧꯔꯕ ꯃꯤꯇꯩꯒꯤ ꯖꯨ ꯊꯛꯆꯟꯕꯁꯦ꯫ ꯖꯨ ꯌꯥꯝ ꯊꯛꯀꯅꯨ, ꯅꯨꯄꯥ ꯁꯥ ꯅꯣꯏꯈꯤꯅꯤ, ꯌꯥꯝ ꯂꯦꯝꯗꯦ ꯃꯤ ꯃꯃꯥꯡꯗ꯫ ꯁꯤꯃ ꯅꯥꯀꯟ ꯊꯦꯡꯗꯣꯏꯁꯦ ꯑꯄꯦꯜꯁꯨꯅꯦ, ꯃꯥꯟꯗꯅ ꯊꯨꯝꯗꯣ ꯐꯖꯅ ꯄꯤꯖꯗ꯭ꯔꯕꯅꯤ꯫ ꯍꯥꯏ ꯃꯌꯥꯝ, ꯃꯌꯥꯝꯕꯨ ꯑꯩꯒꯤ ꯆꯦꯅꯦꯜꯗ ꯇꯔꯥꯝꯅ ꯑꯣꯛꯆꯔꯤ꯫ ꯑꯗꯣ ꯉꯁꯤꯁꯦ ꯑꯩꯈꯣꯏ ꯁꯤꯒ ꯆꯥꯛꯀꯧꯕ ꯑꯃ ꯂꯩꯌꯦꯕꯀꯣ, ꯍꯥꯏꯗꯤ ꯑꯩꯈꯣꯏꯒꯤ ꯕꯨꯕꯣꯛ, ꯄꯨꯄꯨꯒꯤ ꯃꯆꯟꯅꯨꯄꯤꯀꯣ, ꯅꯤꯉꯣꯜꯒꯤ ꯃꯆꯥ ꯑꯣꯏꯗꯣꯏꯅꯦꯕꯀꯣ꯫ ꯑꯗꯣ ꯑꯗꯨꯒ ꯆꯠꯀꯦ ꯇꯧꯔꯤ꯫ ꯑꯗꯣ ꯑꯩꯒ ꯏꯅꯥꯎꯅꯨꯄꯤꯒ ꯆꯠꯇꯣꯏꯅꯦꯕ, ꯃꯥꯁꯦ ꯊꯣꯛꯂꯛꯇ꯭ꯔꯤ, ꯍꯧꯖꯤꯛꯇꯨ ꯉꯥꯏꯔꯤ꯫ ꯍꯥꯏ ꯃꯌꯥꯝ꯫ ꯑꯩꯈꯣꯏ ꯍꯧꯖꯤꯛ ꯆꯠꯂꯦ꯫ ꯑꯗꯣ ꯃꯌꯥꯝ ꯀꯃꯥꯏ ꯀꯃꯥꯏ ꯇꯧꯕ ꯍꯥꯏꯗꯣ ꯌꯦꯡꯃꯤꯟꯅꯁꯤ꯫ ꯑꯩꯈꯣꯏ ꯍꯧꯖꯤꯛ ꯌꯧꯅ ꯆꯪꯉꯦ꯫ ꯍꯥꯏꯔꯣ꯫ ꯆꯤꯡꯗꯩ ꯂꯥꯛꯄ, ꯒꯧꯍꯥꯇꯤꯗꯩ ꯂꯥꯛꯄ ꯆꯞ ꯃꯥꯟꯅꯩ꯫ ꯒꯧꯍꯥꯇꯤꯗꯩ ꯗꯥꯏꯔꯦꯛ ꯂꯥꯛꯄ ꯆꯞ ꯃꯥꯟꯅꯩ꯫ ꯃꯌꯥꯝ ꯃꯧ ꯉꯥꯏꯔꯤ ꯍꯧꯖꯤꯛ꯫ ꯃꯧꯁꯦ ꯁꯨꯡꯆꯪ ꯍꯦꯛ ꯆꯪꯉꯛꯈꯤꯗ꯭ꯔꯦ꯫ ꯃꯧ ꯃꯁꯛ ꯎꯗ꯭ꯔꯦ꯫ ꯃꯧ ꯂꯥꯛꯇ꯭ꯔꯤ, ꯃꯧ ꯂꯥꯛꯇ꯭ꯔꯤ꯫ ꯃꯧ ꯂꯥꯛꯇ꯭ꯔꯤ꯫ ꯂꯥꯛꯑꯦ꯫ ꯀꯥꯏ? ꯑꯣ, ꯁꯤꯅꯤ, ꯁꯤꯅꯤ꯫ ꯁꯤꯅꯤ, ꯁꯤꯅꯤ꯫ ꯊꯥꯗ, ꯊꯥꯗ꯫ ꯃꯧꯁꯦ ꯉꯥꯏꯕꯗ ꯀꯌꯥꯝ ꯋꯥꯅ ꯂꯦꯞꯄꯤꯅꯣ ꯌꯦꯡꯉꯣ, ꯑꯩꯈꯣꯏ ꯈꯣꯡꯕ ꯆꯠꯇꯦꯕ꯫ ꯂꯥꯛꯃꯟꯗꯅ, ꯂꯥꯛꯃꯟꯗꯅ ꯊꯦꯡꯈꯔꯦ꯫ ꯆꯠꯂꯁꯤ ꯂꯥꯎ, ꯆꯠꯂꯁꯤ ꯂꯥꯎ꯫ ꯃꯌꯥꯝ ꯆꯥꯛ ꯆꯥꯅꯕ ꯍꯧꯈ꯭ꯔꯦ ꯑꯍꯥꯟꯕꯒꯤ꯫ ꯀꯥꯏꯅꯣ? ꯂꯥꯝꯗꯦ ꯇꯨ ꯑꯥ ꯆꯥꯔꯤ꯫ ꯑꯩ ꯎꯗꯦ꯫ ꯑꯩꯈꯣꯏꯗꯤ ꯏꯃꯨꯡꯗ ꯂꯩꯕꯗ ꯈꯪꯕꯨ ꯈꯪꯍꯧꯗꯦ꯫ ꯑꯍꯥꯟꯕꯩ ꯆꯥꯛ ꯆꯥꯅꯕ ꯍꯧꯈ꯭ꯔꯦ꯫ ꯑꯍꯥꯟꯕꯒꯤ ꯆꯥꯛ ꯆꯥꯅꯔꯤ꯫ ꯑꯩꯈꯣꯏ ꯆꯥꯗ꯭ꯔꯤ, ꯃꯃꯣꯏꯁꯨ ꯂꯥꯛꯑꯦ꯫ ꯋꯥꯔꯦ ꯅꯠꯇ꯭ꯔꯥ? ꯆꯥꯛ ꯉꯥꯏꯕ꯫ ꯅꯨꯡꯁꯥꯁꯨ ꯌꯥꯝ ꯁꯥꯏ ꯉꯁꯤꯁꯦ꯫ ꯉꯁꯥꯏꯗꯒꯤ ꯊꯕꯛ ꯇꯧꯕꯗ ꯚꯤꯗꯤꯑꯣ ꯂꯧꯕ ꯐꯪꯍꯧꯗ꯭ꯔꯦ꯫ ꯂꯣꯛꯁꯤꯡ ꯋꯥ ꯌꯥꯝ ꯉꯥꯡꯅꯤꯡꯗꯦ꯫ ꯃꯤꯒ ꯑꯝꯇ ꯎꯗꯦ꯫ ꯆꯥꯛ ꯆꯥꯒꯦ ꯇꯧꯔꯤ꯫ ꯑꯗ ꯏꯃꯝ ꯃꯝꯃꯦ꯫ ꯑꯁꯤ ꯃꯣꯏꯒꯤ ꯅꯠꯇꯦ ꯁꯤꯁꯦ꯫ ꯑꯁꯤ ꯑꯩꯈꯣꯏꯒꯤ ꯄꯨꯔꯛꯄꯅꯦ꯫ ꯔꯁꯒꯨꯂꯥ ꯂꯩꯔꯦ꯫ ꯁꯤꯒꯨꯝꯕ ꯑꯃ ꯂꯩꯔꯦ꯫ ꯆꯥꯃꯁ ꯑꯅꯤ ꯄꯤꯔꯣ꯫ ꯅꯥꯀꯊꯦꯡꯕꯒꯤ ꯁꯦꯝꯒꯦ ꯇꯧꯔꯤ꯫ ꯀꯅꯥꯅ ꯍꯥꯏꯅꯣ ꯑꯩꯈꯣꯏ ꯃꯁꯛ ꯐꯖꯩ ꯀꯥꯏꯅ? ꯅꯪ ꯑꯃꯨꯛ ꯐꯖ ꯂꯩ ꯄꯣꯠꯇꯦ꯫ ꯑꯩꯈꯣꯏꯅ ꯁꯤꯃ ꯅꯥꯀ ꯊꯦꯡꯕꯁꯦ ꯑꯄꯦꯔꯁꯨꯅꯦ ꯃꯥꯟꯗꯅ ꯊꯨꯝꯗꯣ ꯐꯖꯅ ꯄꯤꯖꯗ꯭ꯔꯕꯅꯤ꯫ ꯃꯣꯏꯁꯨ ꯑꯗꯨꯝ ꯄꯥꯛꯄ꯭ꯔꯣ ꯅꯪ? ꯑꯣꯏ, ꯍꯦꯜꯂꯣ꯫ ꯔꯁꯒꯨꯂꯥꯗꯣ ꯊꯨꯝꯗ ꯂꯨꯞꯁꯜꯂꯅꯦ ꯐꯖꯅ ꯄꯤꯖꯗ꯭ꯔꯕꯅꯤ꯫ ꯃꯥꯅ ꯍꯥꯎꯔꯦꯅ ꯆꯥꯗꯣꯏꯁꯦ꯫ ꯌꯦꯁ꯫ ꯃꯤ ꯑꯃꯒꯤ ꯇꯣꯉꯥꯟ ꯇꯣꯉꯥꯟ ꯄꯤꯁꯦ ꯍꯥꯏꯔꯣ ꯅꯠꯇ꯭ꯔꯒ ꯑꯁꯤꯒ ꯍꯥꯎꯋꯦ꯫ ꯑꯁꯤꯒ ꯐ꯭ꯔꯨꯠ ꯁꯥꯕ ꯑꯗꯨ ꯄ꯭ꯂꯦꯠ ꯃꯆꯥꯗ ꯍꯥꯞꯄꯨꯅꯦ, ꯑꯗꯨꯒ ꯃꯤꯁꯇꯤ ꯍꯥꯞꯄꯨ꯫ ꯂꯨꯕꯁꯤꯗꯤ ꯎꯍꯟꯒꯅꯨꯅꯦ ꯅꯪ꯫ ꯑꯥꯏꯐꯣꯟ ꯂꯩꯕꯒꯤ ꯅꯣꯏ ꯁꯕꯁꯀ꯭ꯔꯥꯏꯕ ꯇꯧꯕꯤꯔꯣ꯫ ꯁꯣꯝꯒꯤ ꯂꯥꯏꯠ ꯃꯉꯥꯜꯁꯤꯅ, ꯈꯤꯔꯀꯤ ꯃꯉꯥꯜꯁꯤꯅ ꯏꯉꯥꯟ ꯉꯥꯜꯂꯦ꯫ ꯃꯊꯪꯗꯗꯤ ꯑꯉꯥꯡꯁꯤꯡꯁꯤꯅ ꯈꯤꯇꯪ ꯆꯥꯅ ꯊꯛꯅꯕ ꯄꯨꯔꯛꯄꯁꯦ ꯊꯝꯕꯤꯔꯒ꯫ ꯑꯩꯈꯣꯏ ꯁꯅꯥꯁꯦ ꯊꯤꯜꯂꯝꯃꯣ꯫ ꯁꯦ, ꯀꯩꯅꯣꯝ ꯇꯧꯔꯁꯦ꯫ ꯑꯗꯨꯗꯤ ꯃꯣꯏ ꯀꯩꯁꯨ, ꯑꯗꯨ ꯃꯣꯏꯅ ꯂꯧꯅꯕ, ꯃꯣꯏ ꯇꯧꯅꯕꯗꯤ꯫ ꯃꯈꯨꯠꯇ ꯂꯦꯡꯒꯅꯨꯀꯣ꯫ ꯍꯣꯏ ꯕꯥ꯫ ꯏꯃꯝ ꯃꯝꯃꯦ꯫ ꯁꯣꯝ ꯅꯥꯀꯟꯗ ꯀꯥꯞꯄꯨ, ꯁꯣꯝ ꯅꯥꯀꯟꯗ ꯁꯦ꯫ ꯑꯉꯥꯡ ꯆꯥꯎ ꯃꯊꯟ ꯊꯥꯗꯣꯛꯑꯣ꯫ ꯆꯤꯌꯥꯔꯒꯤ ꯁꯣꯝ ꯅꯥꯀꯟꯗ ꯀꯥꯞꯄꯨ꯫ ꯑꯉꯥꯡ ꯀꯩ ꯍꯥꯏꯅꯤꯡꯒꯗ꯭ꯔꯣ? ꯆꯥꯔꯁꯤ꯫ ꯑꯍꯥꯟꯕ ꯆꯥꯁꯤꯜꯂꯣ꯫ ꯆꯥ, ꯆꯥ꯫ ꯀꯩꯅꯣꯁꯨ ꯊꯨꯝꯁꯨ ꯌꯥꯎꯋꯤꯅꯦ꯫ ꯊꯨꯝ ꯌꯥꯎꯔ ꯑꯗꯨꯃꯥꯏꯅ꯫ ꯍꯣꯏ, ꯊꯨꯝ ꯈꯔ ꯍꯥꯞꯄꯕ ꯀꯩꯅꯣ? ꯑꯩꯈꯣꯏꯒꯤ ꯃꯤꯁ ꯔꯁꯒꯨꯂꯥ ꯁꯦꯝꯃꯛꯄ ꯅꯨꯄꯥꯗꯣ ꯆꯤꯅꯤ ꯍꯥꯞꯄ ꯀꯥꯎꯔꯦ꯫ ꯊꯨꯝ ꯑꯣꯏꯅ ꯍꯥꯞꯆꯜꯂꯦ꯫ ꯃꯥꯒꯤ ꯂꯨꯍꯣꯡꯕ ꯑꯣꯏꯅ ꯈꯜꯂꯨꯔ ꯃꯥꯜꯂꯦ꯫ ꯑꯊꯨꯝꯕ ꯑꯃ ꯄꯤꯖꯔꯒꯦ꯫ ꯃꯄꯨꯝ ꯑꯣꯏꯅ ꯏꯟꯕꯤꯔꯣ꯫ ꯍꯥꯏꯔꯣ꯫ ꯍꯥꯏꯔꯣ꯫ ꯏꯕꯥꯅꯤꯅ ꯊꯥꯗꯕꯩ ꯃꯇꯨꯡ ꯏꯟꯅ ꯑꯩꯈꯣꯏꯅ ꯗꯤꯃꯥꯟꯗꯣ ꯃꯊꯪ ꯃꯊꯪ ꯍꯥꯏꯔꯛꯇꯣꯏꯅꯦ꯫ ꯂꯨꯄꯥ 10, ꯂꯨꯄꯥ 10, ꯃꯤ ꯀꯌꯥꯅꯣ? ꯑꯩꯈꯣꯏ ꯃꯤ ꯌꯥꯝꯃꯤ꯫ ꯍꯧꯖꯤꯛ ꯆꯠꯅꯗ꯭ꯔꯦ, ꯃꯇꯝ ꯂꯩꯇ꯭ꯔꯦ꯫ ꯁ꯭ꯇꯥꯔꯇꯤꯡ ꯇꯧꯔꯦ, ꯂꯨꯄꯥ 10꯫ ꯃꯃꯜ ꯇꯥꯡꯅꯗꯣꯏꯅꯤ ꯀꯩꯅꯣ꯫ ꯏꯃꯝ ꯃꯝꯃꯦꯕ ꯁꯣꯝꯗꯒꯤ ꯑꯉꯥꯟꯕꯁꯤꯅ꯫ ꯌꯥꯝꯗꯕꯗ ꯀꯥꯞꯄꯗꯤ ꯌꯥꯗꯦ꯫ ꯁꯣꯝꯗ ꯌꯥꯝ ꯉꯥꯟꯂꯦ꯫ ꯁꯟꯗꯣꯛ, ꯁꯟꯗꯣꯛ꯫ ꯆꯣꯀ꯭ꯂꯦꯠꯀ ꯑꯣꯛꯇ꯭ꯔꯦ꯫ ꯑꯗꯨꯅꯤ꯫ ꯃꯊꯪ ꯍꯥꯏꯔꯣ, ꯔꯦꯝꯕꯤ꯫ ꯑꯗꯨ ꯅꯪꯒꯤ ꯗꯤꯃꯥꯟꯗꯣ ꯍꯥꯟꯅ ꯍꯥꯏꯔꯣ, ꯍꯥꯏꯔꯣ꯫ ꯆꯣꯀ꯭ꯂꯦꯠ ꯆꯥꯕ ꯑꯣꯏꯔꯣ꯫ ꯗꯤꯃꯥꯟꯗꯣ ꯑꯦꯛꯁꯦꯁ ꯑꯣꯏꯃꯟꯈꯔꯦ, ꯈꯤꯇꯪ ꯑꯗꯨꯝ ꯃꯔꯛ ꯑꯣꯏꯕ꯫ ꯍꯥꯏꯗꯤ ꯂꯩꯗꯅ, ꯕꯦꯁ ꯑꯣꯏꯅ ꯑꯍꯨꯝ ꯁꯨꯔꯦ꯫ ꯌꯥꯗꯦ꯫ ꯅꯪ ꯍꯥꯏꯔꯛꯑꯣ, ꯃꯊꯪ ꯃꯊꯪ ꯍꯥꯏꯔꯛꯑꯣꯕꯗꯣ꯫ ꯅꯣꯏ ꯀꯌꯥ ꯍꯥꯏꯔꯤꯅꯣ? ꯑꯍꯥꯟꯕ 10 ꯍꯥꯏꯔꯦ, ꯌꯥꯗ꯭ꯔꯦ꯫ ꯃꯉꯥ ꯈꯛꯇ, ꯑꯅꯤ ꯃꯉꯥ ꯈꯛꯇ꯫ ꯀꯔꯤꯒꯤꯅꯣ ꯃꯉꯥ ꯍꯥꯏꯁꯦ? ꯁꯤꯕꯨ ꯏꯕꯥꯅꯤꯒꯤꯁꯦ ꯃꯉꯥ ꯈꯛꯇ ꯉꯥꯏꯔꯤꯅꯦꯕ꯫ ꯃꯉꯥ? ꯃꯉꯥ ꯑꯣꯛꯀꯗ꯭ꯔꯣ? ꯃꯉꯥ ꯂꯣꯏꯔꯣꯏꯗ꯭ꯔꯣ? ꯃꯉꯥꯗꯨꯗꯤ ꯏꯀꯥꯏꯔꯦ꯫ ꯅꯤꯂꯟꯁꯨ ꯂꯩꯗꯣ ꯃꯉꯥ ꯂꯣꯏꯔꯣꯏꯗ꯭ꯔꯣ? ꯃꯥꯃꯣꯗꯨꯗꯤ ꯇꯜꯂꯦ, ꯃꯥꯃꯣ ꯏꯀꯥꯏꯌꯦ꯫ ꯃꯉꯥꯁꯤꯔꯣ? ꯅꯪꯒꯤ ATMꯗ ꯕꯟ ꯂꯩꯍꯧꯔꯤ꯫ ꯃꯉꯥ ꯁꯨꯔꯦ, ꯃꯉꯥ ꯁꯨꯔꯦ ꯁꯦ꯫ ꯃꯉꯥ ꯍꯥꯏꯗꯤ ꯁꯤꯁꯦ 10 ꯈꯛ ꯁꯨꯔꯦ, ꯃꯅꯥꯁꯦ 10 ꯈꯛ ꯁꯨꯔꯦ꯫ ꯃꯉꯥ ꯁꯨꯔꯦ꯫ ꯅꯪ ꯀꯌꯥ ꯄꯤꯔꯤꯒꯦ? ꯑꯍꯨꯝ ꯄꯤꯔꯤ꯫ ꯌꯥꯔꯦ, ꯂꯣꯏꯔꯦ꯫ ꯂꯨꯄꯥ 10, ꯂꯨꯄꯥ 10, ꯂꯨꯄꯥ 10 ꯆꯥꯝꯃꯉꯥ ꯑꯣꯏ ꯂꯩꯔꯝꯃꯦ꯫ ꯀꯌꯥꯅꯣ, ꯀꯌꯥꯅꯣ? ꯑꯁꯤꯒꯤ ꯋꯥ ꯌꯥꯔꯦ, ꯌꯥꯔꯦ꯫ ꯄꯩꯁꯥꯗꯨ ꯊꯤꯔꯦꯗꯅ꯫ ꯍꯥ? ꯑꯩꯈꯣꯏ ꯍꯧꯖꯤꯛ ꯆꯥꯛ ꯇꯣꯛꯅ ꯀꯥ ꯍꯜꯂꯦ꯫ ꯁꯣꯃꯣꯔꯖꯤꯠꯀꯤ ꯃꯆꯥꯅꯨꯄꯤ꯫ ꯍꯥꯏꯔꯣ, ꯅꯨꯡꯉꯥꯏꯕ꯭ꯔꯣ? ꯁꯥꯊꯤꯅ ꯐꯨꯅꯤꯡꯉꯤ ꯅꯨꯄꯥꯁꯤꯡꯁꯦ꯫ ꯃꯥ ꯌꯥꯝ ꯁꯥꯎꯅꯤꯡꯅ ꯍꯜꯂꯛꯑꯦ ꯉꯁꯤ ꯕꯟꯗ꯭ꯔꯥꯗ꯫ ꯗꯃꯥꯟꯗ ꯁꯥꯎꯅꯤꯡꯉꯤ ꯅꯠꯇꯦ, ꯑꯩꯈꯣꯏꯒꯤ ꯍꯅꯨ ꯍꯟꯊꯤ ꯈꯔ ꯌꯥꯎꯔꯤꯌꯦ, ꯃꯇꯨ ꯊꯤꯒ ꯉꯟꯇꯥ ꯉꯟꯇꯥ ꯃꯇꯨ ꯊꯤꯗꯣꯛꯄ꯫ ꯑꯦ, ꯃꯆꯥ ꯄꯣꯛꯊꯣꯛꯑꯦ꯫ ꯑꯣ, ꯍꯅꯨ ꯐꯥꯔ ꯃꯇꯨ ꯊꯤꯔꯤꯅꯦ ꯃꯥꯗꯤ꯫ ꯑꯗꯣ ꯑꯐꯥꯎ ꯁꯥꯏꯖꯨ ꯊꯛꯆꯜꯂ ꯂꯥꯛꯄ ꯑꯩꯈꯣꯏ ꯃꯩꯇꯩ ꯊꯕꯛꯁꯦ꯫ ꯑꯗꯨꯒ ꯌꯥꯝ ꯁꯥꯎꯅꯤꯡꯈ꯭ꯔꯦ꯫ ꯌꯨ ꯌꯥꯝ ꯊꯛꯀꯅꯨ, ꯅꯨꯄꯥ ꯁꯥ, ꯅꯣꯏ ꯍꯤꯡꯉꯦ ꯌꯥꯝ ꯂꯦꯝꯗꯦ ꯃꯤ ꯃꯃꯥꯡꯗ꯫ ꯕꯟꯗ꯭ꯔꯥ ꯊꯕꯛ, ꯕꯟꯗ꯭ꯔꯥꯕꯨ ꯇꯧꯔꯕ ꯃꯤꯇꯩꯒꯤ ꯌꯨ ꯊꯛꯆꯟꯕꯅꯦ꯫ ꯑꯃꯈꯛ ꯂꯩꯍꯧꯗꯣꯔꯦ, ꯂꯩꯍꯧꯔꯣ꯫ ꯕꯥꯏ ꯕꯥꯏ꯫ ꯂꯩꯍꯧꯔꯣ, ꯂꯩꯍꯧꯔꯣ꯫ ꯑꯩꯈꯣꯏꯅ ꯃꯃꯥꯡ ꯆꯠꯂꯤ꯫ ꯈꯪꯗꯦ꯫ ꯃꯌꯥꯝ ꯉꯁꯤꯒꯤ ꯍꯥꯏꯗꯤ ꯊꯕꯛꯇꯣ ꯑꯃ ꯑꯃ ꯁꯨꯕꯗ ꯚꯤꯗꯤꯑꯣꯁꯦ ꯀꯌꯥ ꯅꯝꯕ ꯉꯝꯍꯧꯗ꯭ꯔꯦ꯫ ꯑꯗꯣ ꯍꯧꯖꯤꯛ ꯆꯥꯛ ꯇꯣꯛꯅ ꯍꯜꯂꯦ꯫ ꯏꯅꯛ ꯅꯛꯏꯌꯦꯕꯀꯣ, ꯑꯗꯨꯝ ꯈꯣꯡꯅ ꯆꯠꯂꯤ ꯅꯛꯄꯅꯤꯅ꯫ ꯍꯧꯖꯤꯛ ꯍꯜꯂꯤ꯫ ꯎꯐꯨꯟ ꯉꯥꯛꯇ ꯀꯩꯅꯣꯅꯦ꯫ ꯐꯔꯦ, ꯅꯨꯡꯉꯥꯏꯔꯦ꯫ ꯎꯐꯨꯟ ꯉꯥꯛꯇ ꯂꯣꯏꯔꯦ꯫ ꯂꯥꯛꯑꯣ꯫ ꯑꯦꯁ, ꯀꯔꯤꯅꯣ ꯎꯐꯨꯟꯁꯤꯗꯤ? ꯐꯖꯕꯅꯤ ꯑꯩꯈꯣꯏ ꯂꯝꯕꯤꯁꯦ, ꯎꯐꯨꯟ ꯉꯥꯛꯇꯅꯦ ꯒꯥꯔꯤ ꯑꯃ ꯆꯠꯈꯤꯕꯗ꯫ ꯑꯩꯈꯣꯏ ꯍꯧꯖꯤꯛ ꯍꯜꯂꯤ꯫ ꯑꯗꯣ ꯃꯌꯥꯝ, ꯉꯁꯤꯒꯤ ꯚꯤꯗꯤꯑꯣꯁꯦ ꯁ꯭ꯋꯥꯏꯗ ꯂꯣꯏꯁꯤꯟꯖꯔꯒꯦ꯫ ꯃꯌꯥꯝ ꯑꯩꯒꯤ ꯆꯦꯅꯦꯜꯁꯤꯕꯨ ꯅꯨꯡꯁꯤꯕꯤꯗꯨꯅ ꯂꯥꯏꯛ, ꯁꯤꯌꯔ, ꯁꯕꯁꯀ꯭ꯔꯥꯏꯕ ꯇꯧꯁꯤꯟꯕꯤꯔꯝꯃꯣ꯫ ꯕꯥꯏ ꯕꯥꯏ꯫